ꯂꯥꯟꯊꯣꯛꯆꯔꯤ ꯑꯥꯀꯥꯁꯕꯥꯅꯤ ꯏꯝꯐꯥꯜꯒꯤ ꯄꯥꯎꯒꯤ ꯁꯛꯇꯝ꯫ ꯁꯛꯇꯝ ꯑꯁꯤꯗ ꯂꯥꯛꯂꯤꯕ ꯔꯥꯖ꯭ꯌ ꯕꯤꯙꯥꯟ ꯁꯚꯥꯒꯤ ꯑꯅꯤꯁꯨꯕ ꯇꯥꯡꯀꯛꯀꯤ ꯃꯤꯈꯜꯒꯤ ꯃꯤꯔꯦꯞꯆꯦ ꯂꯧꯊꯣꯛꯄꯒꯤ ꯃꯇꯝ ꯂꯣꯏꯈꯤꯕ, ꯄꯨꯟꯅ ꯃꯤꯔꯦꯞ 265ꯅ ꯂꯝꯕ꯫ ꯃꯅꯤꯄꯨꯔꯗ ꯕꯤꯙꯥꯟ ꯁꯚꯥ ꯃꯤꯈꯜꯒꯤ ꯚꯣꯠ ꯈꯣꯝꯕ ꯀꯟꯈꯠꯅꯔꯛꯄ, BJP ꯗꯣꯜꯒꯤ ꯃꯤꯈꯜꯒꯤ ꯃꯦꯅꯤꯐꯦꯁꯇꯣ ꯑꯃꯁꯨꯡ ꯅꯥꯒꯥ ꯐꯨꯔꯨꯞꯀꯤ ꯂꯧꯔꯣꯛ ꯀꯨꯝꯃꯩ ꯂꯨꯏ ꯉꯥꯏꯅꯤ꯫ ꯃꯅꯤꯄꯨꯔ ꯕꯤꯙꯥꯟ ꯁꯚꯥꯒꯤ ꯑꯅꯤꯁꯨꯕ ꯇꯥꯡꯀꯛꯀꯤ ꯃꯤꯔꯦꯞꯆꯦ ꯂꯧꯊꯣꯛꯄꯒꯤ ꯃꯇꯝ ꯌꯨꯝꯁꯀꯩꯁ ꯅꯨꯃꯤꯠꯇ ꯂꯣꯏꯁꯤꯟꯈ꯭ꯔꯦ꯫ ꯑꯅꯤꯁꯨꯕ ꯇꯥꯡꯀꯛꯀꯤ ꯃꯤꯈꯜ ꯑꯁꯤꯒꯤꯗꯃꯛ ꯄꯨꯟꯅ ꯃꯤꯔꯦꯞꯆꯦ 94 ꯌꯥꯈꯤꯕꯒꯤ ꯃꯅꯨꯡꯗ ꯃꯤꯔꯦꯞ ꯑꯅꯤꯅ ꯃꯈꯣꯏ ꯃꯈꯣꯏꯒꯤ ꯃꯤꯔꯦꯞꯆꯦꯁꯤꯡ ꯂꯧꯊꯣꯛꯈꯤ꯫ ꯃꯈꯣꯏꯁꯤꯡ ꯑꯗꯨꯗꯤ ꯆꯥꯟꯗꯦꯜ ꯕꯤꯙꯥꯟ ꯁꯚꯥ ꯀꯦꯟꯗ꯭ꯔꯗ ꯏꯟꯗꯤꯄꯦꯟꯗꯦꯟꯠ ꯃꯤꯔꯦꯞ ꯑꯃ ꯑꯃꯁꯨꯡ ꯇꯦꯡꯅꯧꯄꯜ ꯕꯤꯙꯥꯟ ꯁꯚꯥ ꯀꯦꯟꯗ꯭ꯔꯗ NPPꯒꯤ ꯃꯤꯔꯦꯞ ꯑꯃꯅꯤ꯫ ꯍꯥꯏꯔꯤꯕ ꯇꯥꯡꯀꯛ ꯑꯁꯤꯒꯤꯗꯃꯛ ꯄꯨꯟꯅ ꯕꯤꯙꯥꯟ ꯁꯚꯥ ꯀꯦꯟꯗ꯭ꯔ 22ꯗ ꯃꯤꯔꯦꯞ 92ꯅ ꯂꯝꯕꯥ ꯇꯧꯅꯔꯒꯅꯤ, ꯑꯗꯨꯒ ꯇꯥꯡꯀꯛ ꯑꯅꯤꯒꯤ ꯑꯣꯏꯅ ꯄꯨꯟꯅ ꯃꯤꯔꯦꯞ 265ꯅ ꯂꯥꯛꯂꯤꯕ ꯃꯤꯈꯜ ꯑꯁꯤ ꯊꯦꯡꯅꯒꯗꯧꯔꯤ꯫ ꯃꯈꯣꯏꯁꯤꯡ ꯑꯗꯨꯒꯤ ꯃꯅꯨꯡꯗ ꯏꯟꯗꯤꯄꯦꯟꯗꯦꯟꯠ ꯃꯤꯔꯦꯞ 30 ꯑꯃꯗꯤ ꯅꯨꯄꯤ ꯃꯤꯔꯦꯞ 17 ꯌꯥꯎꯔꯤ꯫ ꯃꯤꯈꯜ ꯑꯁꯤꯒꯤ ꯃꯇꯥꯡꯗ ꯄꯥꯎꯗꯝ ꯑꯃ꯫ 12ꯔꯛ ꯁꯨꯕ ꯃꯅꯤꯄꯨꯔ ꯕꯤꯙꯥꯟ ꯁꯚꯥꯒꯤ ꯃꯤꯈꯜꯒꯤ ꯑꯅꯤꯁꯨꯕ ꯇꯥꯡꯀꯛꯀꯤ ꯃꯤꯔꯦꯞ ꯆꯦ ꯂꯧꯊꯣꯛꯄꯒꯤ ꯃꯇꯝ ꯂꯣꯏꯈꯤꯕꯒ ꯂꯣꯏꯅꯅ ꯍꯧꯖꯤꯛ ꯃꯤꯈꯜ ꯑꯁꯤꯒꯤꯗꯃꯛ ꯄꯨꯟꯅ ꯃꯤꯔꯦꯞ 265ꯅ ꯂꯝꯕꯥ ꯇꯧꯅꯔꯒꯅꯤ ꯍꯥꯏꯕꯗꯨ ꯃꯌꯦꯛ ꯁꯦꯡꯂꯦ꯫ ꯑꯍꯥꯟꯕ ꯇꯥꯡꯀꯛ ꯑꯁꯤꯒꯤ ꯑꯣꯏꯅ ꯈ꯭ꯋꯥꯏꯗꯒꯤ ꯃꯤꯔꯦꯞ ꯃꯁꯤꯡ ꯌꯥꯝꯅ ꯂꯝꯕꯥ ꯇꯧꯅꯕ ꯀꯦꯟꯗ꯭ꯔ ꯑꯁꯤ ꯁꯦꯛꯃꯥꯏ, ꯁꯥꯏꯀꯨꯜ ꯑꯃꯗꯤ ꯁꯥꯏꯀꯣꯠ ꯀꯦꯟꯗ꯭ꯔꯅ ꯑꯣꯏꯔꯤ꯫ ꯀꯦꯟꯗ꯭ꯔꯁꯤꯡ ꯑꯁꯤꯗ ꯃꯤꯔꯦꯞ ꯅꯤꯄꯥꯟ ꯅꯤꯄꯥꯟꯅ ꯂꯝꯕꯥ ꯇꯧꯅꯒꯅꯤ꯫ ꯕꯤꯙꯥꯟ ꯁꯚꯥ ꯀꯦꯟꯗ꯭ꯔ ꯑꯍꯨꯝ, ꯍꯩꯉꯥꯡ, ꯊꯥꯡꯒ ꯑꯃꯁꯨꯡ ꯅꯝꯕꯣꯜꯗ ꯃꯤꯔꯦꯞ ꯑꯅꯤ ꯑꯅꯤꯅ ꯂꯝꯕꯥ ꯇꯧꯅꯔꯒꯅꯤ꯫ ꯃꯈꯣꯏꯁꯤꯡ ꯑꯗꯨ BJP ꯑꯃꯗꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞꯁꯤꯡꯅꯤ꯫ ꯇꯥꯡꯀꯛ ꯑꯁꯤꯗ ꯏꯂꯦꯛꯇꯣꯔꯦꯜ ꯗꯤꯁꯇ꯭ꯔꯤꯛ ꯃꯉꯥꯒꯤ ꯑꯄꯨꯟꯕ ꯀꯦꯟꯗ꯭ꯔ 38ꯗ ꯐꯦꯕ꯭ꯔꯨꯋꯥꯔꯤ 28ꯗ ꯚꯣꯠ ꯊꯥꯗꯅꯔꯒꯅꯤ꯫ ꯑꯃꯔꯣꯝꯗ, ꯑꯅꯤꯁꯨꯕ ꯇꯥꯡꯀꯛꯀꯤ ꯑꯣꯏꯅ ꯀꯦꯟꯗ꯭ꯔ 22ꯗ ꯄꯨꯟꯅ ꯃꯤꯔꯦꯞ 92ꯅ ꯃꯤꯈꯜ ꯑꯁꯤꯗ ꯂꯝꯕꯥ ꯇꯧꯔꯤ꯫ ꯀꯦꯟꯗ꯭ꯔꯁꯤꯡ ꯑꯗꯨꯒꯤ ꯃꯅꯨꯡꯗ ꯅꯨꯡꯕꯥ ꯀꯦꯟꯗ꯭ꯔꯗ INC ꯑꯃꯗꯤ BJPꯒꯤ ꯃꯤꯔꯦꯞꯁꯤꯡꯅ ꯍꯛꯊꯦꯡꯅꯅ ꯂꯝꯕꯥ ꯇꯧꯔꯤ꯫ ꯇꯥꯡꯀꯛ ꯑꯁꯤꯒꯤ ꯑꯣꯏꯅ ꯋꯥꯡꯈꯦꯝ ꯀꯦꯟꯗ꯭ꯔꯗ ꯄꯨꯟꯅ ꯃꯤꯔꯦꯞ ꯅꯤꯄꯥꯟꯅ ꯂꯝꯕꯥ ꯇꯧꯅꯗꯨꯅ ꯈ꯭ꯋꯥꯏꯗꯒꯤ ꯃꯤꯔꯦꯞ ꯃꯁꯤꯡ ꯌꯥꯝꯕ ꯀꯦꯟꯗ꯭ꯔ ꯑꯣꯏꯔꯤ꯫ ꯑꯅꯤꯁꯨꯕ ꯇꯥꯡꯀꯛꯀꯤ ꯚꯣꯠ ꯃꯊꯪ ꯊꯥ ꯃꯥꯔꯆꯀꯤ 5ꯗ ꯊꯥꯗꯅꯒꯅꯤ꯫ ꯂꯥꯛꯂꯤꯕ ꯃꯅꯤꯄꯨꯔ ꯕꯤꯙꯥꯟ ꯁꯚꯥꯒꯤ ꯃꯤꯈꯜ ꯑꯁꯤꯗ ꯄꯨꯟꯅ ꯚꯣꯇꯔ 20,78,169ꯅ ꯍꯥꯏꯔꯤꯕ ꯃꯤꯔꯦꯞꯁꯤꯡ ꯑꯁꯤꯒꯤ ꯃꯔꯥꯏꯕꯛ ꯂꯦꯞꯀꯅꯤ꯫ ꯃꯤꯈꯜ ꯑꯁꯤꯗ ꯅꯨꯄꯤ ꯉꯥꯛꯇꯅ ꯃꯊꯧ ꯇꯧꯕ ꯄꯣꯂꯤꯡ ꯁ꯭ꯇꯦꯁꯟ 600 ꯂꯩꯒꯅꯤ꯫ ꯑꯄꯨꯟꯕ ꯃꯤꯔꯦꯞ 265 ꯑꯁꯤꯒꯤ ꯃꯅꯨꯡꯗ ꯃꯤꯔꯦꯞ 56ꯇꯤ ꯃꯈꯣꯏꯒꯤ ꯃꯊꯛꯇ ꯀ꯭ꯔꯤꯃꯤꯅꯦꯜ ꯀꯦꯁꯁꯤꯡꯗ ꯆꯦꯟꯅꯔꯤ꯫ ꯑꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯊꯣꯛꯆꯣꯝ ꯖꯣꯒꯦꯟꯗ꯭ꯔꯖꯤꯠ꯫ ꯔꯥꯖ꯭ꯌ ꯕꯤꯙꯥꯟ ꯁꯚꯥ ꯃꯤꯈꯜꯒꯤ ꯃꯇꯝ ꯅꯛꯁꯤꯜꯂꯛꯄꯒ ꯂꯣꯏꯅꯅ ꯇꯣꯉꯥꯟ ꯇꯣꯉꯥꯟꯕ ꯔꯥꯖꯅꯤꯇꯤ ꯗꯣꯜꯁꯤꯡꯅ ꯚꯣꯠ ꯈꯣꯝꯕꯒꯤ ꯊꯕꯛ ꯀꯟꯈꯠꯅꯔꯛꯂꯤ꯫ ꯔꯥꯖ꯭ꯌ ꯑꯁꯤꯒꯤ ꯃꯔꯨꯑꯣꯏꯕ ꯔꯥꯖꯅꯤꯇꯤ ꯗꯣꯜꯒꯤ ꯃꯅꯨꯡꯗ BJP ꯑꯃꯁꯨꯡ ꯀꯣꯡꯒ꯭ꯔꯦꯁ ꯄꯥꯔꯇꯤꯒꯤ ꯀꯦꯟꯗ꯭ꯔꯒꯤ ꯂꯨꯆꯤꯡꯕ ꯑꯃꯗꯤ ꯁ꯭ꯇꯥꯔ ꯀꯦꯝꯄꯦꯅꯔ ꯀꯌꯥ ꯃꯅꯤꯄꯨꯔꯗ ꯂꯥꯛꯇꯨꯅ ꯃꯈꯣꯏ ꯃꯈꯣꯏꯒꯤ ꯃꯤꯔꯦꯞꯁꯤꯡꯒꯤꯗꯃꯛ ꯚꯣꯠ ꯈꯣꯝꯅꯔꯤ꯫ ꯄꯥꯎꯗꯝ ꯑꯃ꯫ ꯂꯩꯕꯥꯛ ꯑꯁꯤꯒꯤ ꯔꯥꯖ꯭ꯌ ꯃꯉꯥꯒꯤ ꯃꯅꯨꯡꯗ ꯒꯣꯋꯥ, ꯄꯟꯖꯥꯕ ꯑꯃꯁꯨꯡ ꯎꯠꯇꯔꯥꯈꯟꯗ ꯕꯤꯙꯥꯟ ꯁꯚꯥ ꯃꯤꯈꯜꯒꯤ ꯚꯣꯠ ꯃꯥꯏ ꯄꯥꯛꯅ ꯊꯥꯗꯅꯈ꯭ꯔꯦ꯫ ꯍꯧꯖꯤꯛ ꯃꯅꯤꯄꯨꯔ ꯑꯃꯁꯨꯡ ꯎꯠꯇꯔ ꯄ꯭ꯔꯗꯦꯁꯀꯤ ꯂꯦꯝꯍꯧꯔꯤꯕ ꯇꯥꯡꯀꯛꯁꯤꯡꯒꯤ ꯃꯤꯈꯜ ꯈꯛꯇ ꯉꯥꯏꯁꯤꯜꯂꯛꯂꯕ ꯇꯥꯟꯖꯥ ꯑꯁꯤꯗ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯁ꯭ꯇꯥꯔ ꯀꯦꯝꯄꯦꯅꯔꯁꯤꯡꯅ ꯔꯥꯖ꯭ꯌ ꯑꯅꯤ ꯑꯁꯤꯗ ꯚꯣꯠ ꯈꯣꯝꯕꯒꯤ ꯊꯕꯛ ꯀꯟꯈꯠꯂꯛꯂꯦ꯫ BJP ꯗꯣꯜꯒꯤ ꯃꯥꯏꯀꯩꯗꯒꯤ ꯆꯠꯂꯤꯕ ꯆꯌꯣꯜ ꯑꯁꯤꯗ ꯗꯣꯜꯒꯤ ꯂꯨꯆꯤꯡꯕꯁꯤꯡ ꯔꯥꯖꯅꯥꯊ ꯁꯤꯡ, ꯀꯤꯔꯟ ꯔꯤꯖꯤꯖꯨ, RK Ranjan, ꯄ꯭ꯔꯇꯤꯃꯥ ꯚꯧꯃꯤꯛ, ꯁ꯭ꯃ꯭ꯔꯤꯇꯤ ꯖꯨꯕꯤꯟ ꯏꯔꯥꯅꯤ, ꯁꯔꯕꯥꯅꯟꯗ ꯁꯣꯅꯣꯋꯥꯜ ꯌꯥꯎꯅ ꯃꯁꯛ ꯅꯥꯏꯔꯕ ꯃꯤꯑꯣꯏꯁꯤꯡꯅ ꯃꯅꯤꯄꯨꯔꯗ ꯂꯥꯛꯇꯨꯅ BJPꯒꯤ ꯃꯤꯔꯦꯞꯁꯤꯡꯒꯤꯗꯃꯛ ꯚꯣꯠ ꯈꯣꯝꯈꯤ꯫ ꯃꯁꯤꯒ ꯂꯣꯏꯅꯅ ꯄ꯭ꯔꯙꯥꯟ ꯃꯟꯇ꯭ꯔꯤ ꯑꯃꯗꯤ BJPꯒꯤ ꯂꯨꯆꯤꯡꯕ ꯅꯔꯦꯟꯗ꯭ꯔ ꯃꯣꯗꯤ ꯏꯝꯐꯥꯜꯗ ꯂꯥꯛꯇꯨꯅ ꯏꯂꯦꯛꯁꯟ ꯀꯦꯝꯄꯦꯟ ꯆꯠꯊꯒꯗꯧꯔꯤ꯫ ꯃꯍꯥꯛꯅ ꯂꯥꯛꯂꯤꯕ ꯂꯩꯕꯥꯛꯄꯣꯛꯄ ꯅꯨꯃꯤꯠꯇ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯒꯤ ꯀꯦꯟꯗ꯭ꯔꯁꯨ ꯑꯣꯏꯔꯤꯕ ꯍꯩꯉꯥꯡ ꯀꯦꯟꯗ꯭ꯔꯒꯤ ꯂꯨꯋꯥꯡꯁꯪꯕꯝ ꯀ꯭ꯔꯤꯀꯦꯠ ꯒ꯭ꯔꯥꯎꯟꯗ ꯄꯥꯡꯊꯣꯛꯀꯗꯕ ꯃꯤꯌꯥꯝꯒꯤ ꯃꯤꯇꯤꯟ ꯑꯃꯗ ꯋꯥ ꯉꯥꯡꯒꯅꯤ꯫ ꯃꯁꯤꯒ ꯂꯣꯏꯅꯅ ꯀꯣꯡꯒ꯭ꯔꯦꯁ ꯂꯨꯆꯤꯡꯕ MP Rahul Gandhi ꯑꯃꯗꯤ BJPꯒꯤ ꯂꯨꯆꯤꯡꯕ ꯅꯤꯇꯤꯟ ꯒꯗꯀꯔꯤ ꯑꯅꯤꯅ ꯐꯦꯕ꯭ꯔꯨꯋꯥꯔꯤ 21ꯗ ꯃꯈꯣꯏ ꯃꯈꯣꯏꯒꯤ ꯗꯣꯜꯒꯤ ꯃꯤꯔꯦꯞꯁꯤꯡꯒꯤꯗꯃꯛ ꯚꯣꯠ ꯈꯣꯝꯂꯒꯅꯤ꯫ ꯔꯥꯖ꯭ꯌ ꯑꯁꯤꯗ ꯄꯥꯡꯊꯣꯛꯀꯗꯧꯔꯤꯕ ꯃꯤꯈꯜꯗ ꯃꯤꯔꯦꯞ ꯊꯥꯗꯣꯛꯅꯔꯤꯕ ꯇꯣꯉꯥꯟ ꯇꯣꯉꯥꯟꯕ ꯔꯥꯖꯅꯤꯇꯤ ꯗꯣꯜꯁꯤꯡꯒꯤ ꯂꯨꯆꯤꯡꯕꯁꯤꯡꯅ ꯃꯥꯒꯤ ꯃꯥꯒꯤ ꯃꯤꯔꯦꯞꯁꯤꯡꯒꯤ ꯚꯣꯠ ꯈꯣꯝꯕꯒꯤ ꯊꯕꯛ ꯀꯟꯅ ꯆꯠꯊꯅꯔꯤ꯫ ꯔꯤꯄꯕ꯭ꯂꯤꯀꯥꯟ ꯄꯥꯔꯇꯤ ꯑꯣꯐ ꯏꯟꯗꯤꯌꯥ ꯑꯊꯋꯥꯂꯦꯒꯤ ꯂꯨꯆꯤꯡꯕ ꯔꯥꯝꯗꯥꯁ ꯑꯊꯋꯥꯂꯦꯅ ꯌꯨꯝꯁꯀꯩꯁ ꯅꯨꯃꯤꯠꯇ ꯃꯅꯤꯄꯨꯔꯗ ꯂꯥꯛꯇꯨꯅ RPIAꯒꯤ ꯃꯤꯔꯦꯞꯁꯤꯡꯒꯤꯗꯃꯛ ꯚꯣꯠ ꯈꯣꯝꯈꯤ꯫ ꯃꯍꯥꯛꯅ ꯀꯩꯁꯥꯝꯊꯣꯡ ꯀꯦꯟꯗ꯭ꯔꯗ ꯗꯣꯜꯒꯤ ꯃꯤꯔꯦꯞ ꯑꯣꯏꯔꯤꯕ ꯃꯍꯦꯁꯣꯔ ꯊꯧꯅꯥꯎꯖꯝꯒꯤ ꯐꯤꯔꯥꯜ ꯆꯤꯡꯈꯠꯄꯒꯤ ꯅꯨꯃꯤꯠꯇ ꯃꯤꯈꯜꯗ ꯃꯥꯏ ꯄꯥꯛꯂꯕ RPIAꯒꯤ ꯃꯤꯔꯦꯞꯁꯤꯡꯅ BJPꯗ ꯁꯧꯒꯠꯀꯅꯤ ꯍꯥꯏꯕꯒꯤ ꯋꯥꯐꯝꯁꯨ ꯐꯣꯡꯗꯣꯛꯈꯤ꯫ ꯑꯁꯤꯒꯨꯝꯕ ꯇꯥꯟꯖꯥ ꯑꯁꯤꯗ ꯀꯦꯟꯗ꯭ꯔ ꯈꯔꯗ ꯃꯤꯈꯜꯒ ꯃꯔꯤ ꯂꯩꯅꯅ ꯍꯤꯡꯁꯥꯒꯤ ꯊꯧꯗꯣꯛ ꯊꯣꯛꯄꯒꯤ ꯄꯥꯎꯁꯨ ꯑꯗꯨꯃꯛ ꯇꯥꯕ ꯐꯪꯂꯤ꯫ ꯑꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯋꯥꯍꯦꯡꯕꯝ ꯋꯥꯁꯤꯡꯇꯟ꯫ ꯂꯥꯛꯀꯗꯧꯔꯤꯕ ꯃꯅꯤꯄꯨꯔ ꯕꯤꯙꯥꯟ ꯁꯚꯥ ꯃꯤꯈꯜꯒ ꯃꯔꯤ ꯂꯩꯅꯅ ꯚꯥꯔꯇꯤꯌ ꯖꯅꯇꯥ ꯄꯥꯔꯇꯤꯅ ꯃꯈꯣꯏꯒꯤ ꯏꯂꯦꯛꯁꯟ ꯃꯦꯅꯤꯐꯦꯁꯇꯣ 2022 ꯁꯒꯣꯜꯁꯦꯟ ꯅꯨꯃꯤꯠꯇ ꯐꯣꯡꯈ꯭ꯔꯦ꯫ BJPꯒꯤ ꯅꯦꯁꯅꯦꯜ ꯄ꯭ꯔꯁꯤꯗꯦꯟꯠ JP ꯅꯗꯥꯅ ꯏꯝꯐꯥꯜꯒꯤ ꯍꯣꯇꯦꯜ ꯀ꯭ꯂꯥꯁꯤꯛ ꯒ꯭ꯔꯥꯟꯗꯦꯗ ꯄꯥꯡꯊꯣꯛꯈꯤꯕ ꯊꯧꯔꯝ ꯑꯃꯗ ꯃꯦꯅꯤꯐꯦꯁꯇꯣ ꯑꯗꯨ ꯐꯣꯡꯈꯤꯕꯅꯤ꯫ BJPꯒꯤ ꯃꯦꯅꯤꯐꯦꯁꯇꯣ ꯑꯗꯨꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯄꯒ ꯂꯣꯏꯅꯅ ꯌꯦꯜꯍꯧꯃꯤꯁꯤꯡꯒꯤ ꯍꯛ ꯀꯟꯗꯨꯅ ꯏꯅꯥꯛ ꯈꯨꯜꯂꯕ ꯀꯜꯆꯔꯦꯜ ꯍꯦꯔꯤꯇꯦꯖ ꯉꯥꯛ ꯁꯦꯟꯒꯅꯤ ꯍꯥꯏꯕꯒꯤ ꯋꯥꯐꯝ ꯄꯜꯂꯤ꯫ ꯄꯨꯟꯅ ꯄꯣꯏꯟꯠ 20ꯒꯤ ꯑꯣꯏꯕ ꯃꯦꯅꯤꯐꯦꯁꯇꯣ ꯑꯗꯨꯗ PM ꯎꯖ꯭ꯋꯥꯂꯥ ꯁ꯭ꯀꯤꯝꯒꯤ ꯕꯦꯅꯤꯐꯤꯁꯔꯤꯁꯤꯡꯗ ꯆꯍꯤ ꯑꯃꯗ LPG cylinder ꯑꯅꯤ ꯂꯦꯝꯅ ꯄꯤꯕ, ꯂꯥꯏꯔꯤꯛ ꯂꯥꯏꯁꯨꯗ ꯍꯩꯊꯣꯏꯔꯕ ꯀꯣꯂꯦꯖꯗ ꯇꯝꯂꯤꯕꯤ ꯃꯍꯩꯔꯣꯏꯁꯤꯡꯗ ꯂꯦꯝꯅ ꯁ꯭ꯀꯨꯇꯤ ꯑꯃꯗꯤ ꯀ꯭ꯂꯥꯁ 12ꯀꯤ ꯃꯀꯣꯛ ꯃꯊꯪ ꯇꯥꯔꯕ ꯃꯍꯩꯔꯣꯏꯁꯤꯡꯗ ꯂꯦꯝꯅ ꯂꯦꯞꯇꯣꯞ ꯄꯤꯕꯒꯤ ꯋꯥꯐꯝꯁꯨ ꯌꯥꯎꯔꯤ꯫ ꯃꯦꯅꯤꯐꯦꯁꯇꯣ ꯑꯁꯤ ꯐꯣꯡꯂꯗꯨꯅ BJPꯒꯤ ꯅꯦꯁꯅꯦꯜ ꯄ꯭ꯔꯁꯤꯗꯦꯟꯠ JP ꯅꯗꯥꯅ high, It is indeed a matter of proud privilege for me to be here on the occasion of release of Manifesto of Manipur Bharatiya Janata Party. There are many highlights in this manifesto, but I have tried to touch few of them, only to reiterate that we stand for providing support, first of all, to women, to farmers, to youth, and to support and strengthen the left out, marginal section of the society, and see that the economy boosts in field of tourism, in other fields, and focus on education and health. This is what we have tried to do. Now it is known for development, for peace, for prosperity, and for coming forward. Today, it is good governance which is ruling Manipur state. ꯅꯥꯀꯜ ꯑꯃꯔꯣꯝꯗ, ꯀꯣꯡꯒ꯭ꯔꯦꯁ ꯄꯥꯔꯇꯤꯅ BJPꯒꯤ ꯃꯦꯅꯤꯐꯦꯁꯇꯣ ꯑꯗꯨ ꯑꯃꯝꯕꯅ ꯊꯟꯈꯤꯕ BJPꯅ ꯂꯨꯆꯤꯡꯕ ꯔꯥꯖ꯭ꯌ ꯁꯔꯀꯥꯔꯒꯤ ꯆꯍꯤ 5ꯒꯤ ꯔꯤꯄꯣꯔꯠ ꯀꯥꯔꯗꯅꯤ ꯍꯥꯏꯅ ꯁꯃꯥꯂꯣꯆꯅꯥ ꯇꯧꯈ꯭ꯔꯦ꯫ ꯁꯒꯣꯜꯁꯦꯟ ꯅꯨꯃꯤꯠꯇ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ ꯀꯣꯡꯒ꯭ꯔꯦꯁ ꯂꯨꯆꯤꯡꯕ ꯖꯥꯏꯔꯥꯝ ꯔꯥꯃꯦꯁꯅ ꯍꯥꯏ, BJPꯅ 12ꯁꯨꯕ ꯃꯅꯤꯄꯨꯔ ꯕꯤꯙꯥꯟ ꯁꯚꯥ ꯃꯤꯈꯜꯒ ꯃꯔꯤ ꯂꯩꯅꯅ ꯐꯣꯡꯕ ꯃꯦꯅꯤꯐꯦꯁꯇꯣ ꯑꯁꯤꯗ ꯔꯥꯖ꯭ꯌ ꯑꯁꯤꯗ Armed Forces Special Powers Act 1958 ꯂꯧꯊꯣꯛꯄꯒꯤ ꯃꯇꯥꯡ, ꯃꯅꯤꯄꯨꯔꯒꯤ ꯉꯝꯈꯩꯒꯤ ꯋꯥꯊꯣꯛ, ꯏꯟꯗꯣ ꯅꯥꯒꯥ ꯄꯤꯁ ꯇꯣꯛ ꯑꯃꯁꯨꯡ ꯃꯅꯤꯄꯨꯔꯗ ꯑꯥꯏꯟ ꯀꯥꯏꯅ ꯃꯤꯔꯩꯕꯥꯛ ꯃꯆꯥꯁꯤꯡ ꯆꯪꯁꯤꯜꯂꯛꯂꯤꯕ ꯑꯁꯤꯒꯤ ꯃꯇꯥꯡꯗ ꯀꯔꯤꯒꯨꯝꯕ ꯋꯥꯐꯝ ꯑꯃꯠꯇ ꯄꯟꯗꯦ꯫ ꯃꯍꯥꯛꯅ ꯍꯥꯏ, The Bharatiya Janata Party has released its manifesto. This is a comprehensive statement on the failures of the BJP government in Manipur. And this covers employment, finance, trade, infrastructure, environment, cattle smuggling, commissions, border issue, AFSPA, ILP, Naga peace talks, illegal foreigners issue, constitutional protection to indigenous people, institutes of national importance, Manipur Public Service Commission, administrative reforms, constitutional crisis, drug crimes and political nexus, financial mismanagement and corruption, gold smuggling, administrative mismanagement, civil liberties and democratic rights, farmers, and so on, which highlights the failures of the BJP government in Manipur. So, in short, the BJP manifesto, it is not a manifesto for the people of Manipur. Our Culture, Our Journey ꯍꯥꯏꯕ ꯋꯥꯈꯜꯂꯣꯟꯗ ꯅꯥꯒꯥꯁꯤꯡꯒꯤ ꯃꯔꯨ ꯃꯔꯥꯡ ꯍꯨꯟꯕꯒꯤ ꯀꯨꯝꯍꯩ ꯂꯨꯏꯉꯥꯏꯅꯤ ꯂꯩꯕꯥꯛꯄꯣꯛꯄ ꯅꯨꯃꯤꯠꯇ ꯔꯥꯖ꯭ꯌ ꯑꯁꯤꯗ ꯃꯍꯧꯁꯥꯒꯤ ꯆꯠꯅꯕꯤ ꯑꯃꯗꯤ ꯍꯔꯥꯎ ꯇꯌꯥꯝꯕꯒ ꯂꯣꯏꯅꯅ ꯄꯥꯡꯊꯣꯛꯈ꯭ꯔꯦ꯫ ꯀꯨꯝꯍꯩ ꯑꯁꯤꯒ ꯃꯔꯤ ꯂꯩꯅꯅ ꯆꯥꯟꯗꯦꯜꯗ ꯄꯥꯡꯊꯣꯛꯈꯤꯕ ꯊꯧꯔꯝ ꯑꯃꯗ ꯄꯗ꯭ꯃ ꯁ꯭ꯔꯤ ꯐꯪꯂꯕ ꯇꯥꯡꯈꯨꯜ ꯐꯣꯛ ꯁꯤꯡꯒꯔ ꯒꯨꯔꯨ ꯔꯨꯕꯦꯟ ꯃꯁꯥꯡꯕ ꯌꯥꯎꯅ ꯇꯣꯉꯥꯟ ꯇꯣꯉꯥꯟꯕ ꯀꯥꯡꯂꯨꯞꯁꯤꯡꯅ ꯖꯒꯣꯏ ꯏꯁꯩꯒꯤ ꯊꯧꯔꯝꯁꯤꯡ ꯄꯥꯡꯊꯣꯛꯈꯤ꯫ ꯆꯥꯟꯗꯦꯜ ꯅꯥꯒꯥ ꯄꯤꯄꯜꯁ ꯑꯣꯔꯒꯅꯥꯏꯖꯦꯁꯟꯒꯤ ꯄ꯭ꯔꯁꯤꯗꯦꯟꯠ ꯗꯦꯕꯤꯠꯅ ꯍꯥꯏ, ꯂꯨꯏꯉꯥꯏꯅꯤ ꯑꯁꯤ ꯅꯥꯒꯥꯁꯤꯡꯅ ꯀꯨꯝ ꯑꯃꯒꯤ ꯃꯔꯨ ꯃꯔꯥꯡ ꯍꯨꯜꯂꯝꯗꯥꯏꯗ ꯏꯁꯣꯔꯕꯨ ꯈꯨꯔꯨꯝꯗꯨꯅ ꯌꯥꯝꯅ ꯉꯜꯂꯤꯉꯩ ꯃꯇꯝꯗꯒꯤ ꯄꯥꯡꯊꯣꯛꯇꯨꯅ ꯂꯥꯛꯄ ꯊꯧꯔꯝ ꯑꯃꯅꯤ꯫ ꯀꯨꯝꯁꯤ ꯆꯍꯤꯒꯤ ꯑꯣꯏꯅ ꯔꯥꯖ꯭ꯌꯒꯤ ꯊꯥꯛꯇ ꯄꯥꯡꯊꯣꯛꯄ ꯂꯨꯏꯉꯥꯏꯅꯤꯒꯤ ꯊꯧꯔꯝ ꯆꯥꯟꯗꯦꯜ ꯖꯤꯂꯥꯅ ꯌꯨꯝꯕꯨ ꯑꯣꯏꯕꯅꯤ꯫ ꯑꯗꯨꯕꯨ ꯀꯣꯚꯤꯗ ꯂꯥꯏꯆꯠꯀꯤ ꯌꯦꯡꯂꯒ ꯃꯍꯧꯁꯥ ꯄꯥꯡꯊꯣꯛꯄ ꯊꯧꯔꯝꯁꯤꯡꯗꯒꯤ ꯈꯔ ꯄꯤꯛꯊꯅ ꯀꯨꯝꯁꯤꯒꯤ ꯊꯧꯔꯝ ꯑꯁꯤ ꯄꯥꯡꯊꯣꯛꯄꯅꯤ꯫ ꯃꯍꯥꯛꯅ ꯍꯥꯏ꯫ ꯁꯤꯗ ꯁꯣꯋꯤꯡ ꯐꯦꯁꯇꯤꯚꯦꯜ ꯍꯥꯏꯕ ꯅꯥꯒꯥꯒꯤ ꯂꯨꯏꯉꯥꯏꯅꯤ ꯍꯥꯏꯕꯁꯦ, ꯂꯨꯏꯉꯥꯏꯅꯤꯁꯦ ꯑꯩꯈꯣꯏꯅ ꯁ꯭ꯇꯦꯠ ꯂꯦꯚꯦꯜꯗ ꯍꯣꯁ ꯇꯧꯒꯗꯕꯅꯤ, ꯑꯗꯨꯕꯨ ꯀꯣꯚꯤꯗꯀꯤ ꯃꯇꯥꯡ ꯑꯣꯏꯔꯒ ꯑꯩꯈꯣꯏ ꯗꯤꯁꯇ꯭ꯔꯤꯛ ꯈꯛꯇꯅ ꯇꯧꯕꯅꯤ꯫ ꯁꯤꯗ ꯁꯣꯋꯤꯡ ꯐꯦꯁꯇꯤꯚꯦꯜ ꯍꯥꯏꯕꯁꯤ ꯀꯔꯤꯔꯥ ꯍꯥꯏꯔꯒ, ꯑꯩꯈꯣꯏꯒꯤ ꯃꯃꯥꯡꯉꯩꯗ ꯏꯃꯥ ꯏꯄꯥꯈꯣꯏꯅ ꯁꯤꯗꯁꯤ ꯍꯨꯟꯗ꯭ꯔꯤꯉꯩꯗ, ꯃꯔꯨ ꯃꯔꯥꯡꯁꯦ ꯍꯨꯟꯗ꯭ꯔꯤꯉꯩꯗ ꯃꯣꯏꯅ ꯄ꯭ꯔꯥꯊꯅꯥ ꯇꯧꯖꯕ, ꯏꯁꯣꯔꯅ ꯆꯥꯟꯕꯤꯔꯒ ꯐꯁꯅꯨ ꯍꯥꯏꯕꯒꯤ ꯄ꯭ꯔꯦꯛꯇꯤꯁ ꯇꯧꯔꯝꯕꯅꯤ꯫ ꯃꯇꯝ ꯑꯗꯨꯗꯗꯤ ꯑꯩꯈꯣꯏ ꯈ꯭ꯔꯤꯁꯇꯤꯌꯥꯅꯤꯇꯤ ꯂꯩꯔꯝꯗꯦ, ꯑꯗꯨꯕꯨ ꯀꯜꯆꯔꯗꯤ ꯈ꯭ꯔꯤꯁꯇꯤꯌꯥꯅꯤꯇꯤꯒ ꯀꯔꯤꯁꯨ ꯈꯦꯠꯅꯕ ꯂꯩꯇꯦ꯫ ꯀꯜꯆꯔꯁꯤꯅ ꯑꯗꯨꯝ ꯍꯤꯡꯒꯅꯤ꯫ ꯑꯗꯨꯒ ꯃꯤ ꯃꯌꯥꯝꯕꯨ ꯑꯃꯨꯛꯀ ꯍꯦꯄꯤ ꯂꯨꯏꯉꯥꯏꯅꯤ ꯍꯥꯏꯔꯒ ꯃꯌꯥꯝꯕꯨ ꯋꯤꯁ ꯇꯧꯖꯔꯤ꯫ ꯃꯇꯥꯡ ꯑꯁꯤꯗ ꯑꯥꯀꯥꯁꯕꯥꯅꯤ ꯏꯝꯐꯥꯜꯅ ꯄꯨꯊꯣꯛꯄ ꯄꯥꯎꯒꯤ ꯁꯛꯇꯝ ꯂꯣꯏꯖꯔꯦ꯫ ꯑꯏꯕ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯒꯥꯡꯇꯦ, ꯇꯦꯡꯕꯥꯡꯕ ꯍꯤꯔꯣꯖꯤꯠ ꯊꯣꯛꯆꯣꯝ ꯑꯃꯁꯨꯡ ꯂꯥꯏꯁ꯭ꯔꯝ ꯍꯦꯄꯤ, ꯂꯤꯖꯈꯤꯕ ꯃꯥꯏꯕꯝ ꯗꯤꯖꯃꯅꯤ꯫